𝗦𝗔𝗡𝗧𝗔 𝗡𝗏 ꯕꯤꯔꯦꯟ ꯏꯝꯐꯥꯜꯗ ꯍꯜꯂꯛꯈ꯭ꯔꯦ ꯕꯤꯖꯦꯄꯤ ꯍꯥꯏ ꯀꯃꯥꯟꯅ ꯀꯧꯔꯛꯄꯗꯒꯤ ꯁ꯭ꯄꯤꯀꯔ 𝗦𝗘𝗖𝗥𝗘𝗧 ꯄꯥꯏꯁꯤꯟꯈ꯭ꯔꯦ ꯍꯥꯏꯔꯤ ꯑꯣꯖꯥ ꯍꯟꯗꯛꯁꯤ ꯑꯩꯈꯣꯏꯅ ꯑꯗꯨꯃꯛ ꯊꯦꯡꯅꯖꯕ ꯃꯇꯝꯗ ꯕꯤꯖꯦꯄꯤꯒꯤ ꯑꯦꯝ.ꯑꯦꯜ.ꯑꯦꯁꯤꯡꯁꯤ ꯍꯥꯏꯔꯤꯕ ꯑꯩꯈꯣꯏꯒꯤ ꯄꯣꯄꯨꯂꯔ ꯒꯚꯔꯟꯃꯦꯟꯠ ꯑꯃ ꯁꯦꯝꯕꯒꯤ ꯃꯇꯥꯡꯗ ꯃꯈꯣꯏꯒꯤ ꯁ꯭ꯇꯦꯠꯃꯦꯟꯠꯁꯦ ꯑꯃꯠꯇ ꯃꯥꯟꯅꯗꯕ ꯑꯃꯅ ꯁꯦꯝꯕ ꯉꯝꯅꯤ ꯍꯥꯏ ꯑꯃꯅ ꯇꯥꯡ ꯈꯔꯒꯤ ꯁꯤꯒꯤ ꯃꯅꯨꯡꯗ ꯐꯦꯕ꯭ꯔꯨꯋꯥꯔꯤꯒꯤ ꯁꯤ ꯌꯧꯗ꯭ꯔꯤꯉꯩ ꯃꯅꯨꯡꯗ ꯁꯦꯝꯕ ꯉꯝꯒꯅꯤ ꯈꯣꯠꯀꯅꯤ ꯍꯥꯏꯕꯁꯤ ꯑꯩꯈꯣꯏ ꯌꯥꯝ ꯇꯣꯏꯅ ꯊꯦꯡꯅꯖꯩ ꯑꯗꯨꯗ ꯅꯠꯇꯅ ꯑꯩꯈꯣꯏꯒꯤ ꯆꯤꯐ ꯃꯤꯅꯤꯁꯇꯔ ꯍꯥꯟꯅꯒꯤ ꯐꯣꯔꯃꯔ ꯆꯤꯐ ꯃꯤꯅꯤꯁꯇꯔ ꯍꯟꯗꯛ ꯕꯤꯖꯦꯄꯤꯒꯤ ꯑꯩꯈꯣꯏꯒꯤ ꯌꯨꯅꯤꯌꯟ ꯍꯣꯝ ꯃꯤꯅꯤꯁꯇꯔ 𝗬𝗏 ꯁꯥꯍꯅ ꯀꯧꯔꯛꯇꯅ ꯆꯠꯈ꯭ꯔꯦ ꯑꯗꯨꯃꯛꯄꯨ ꯃꯁꯤꯗ ꯑꯩꯈꯣꯏꯅ ꯊꯦꯡꯅꯖꯕꯗ ꯄꯣꯄꯨꯂꯔ ꯒꯚꯔꯟꯃꯦꯟꯠ ꯑꯃ ꯁꯦꯝꯕꯒꯤ ꯃꯇꯥꯡꯗ ꯌꯥꯝ ꯀꯨꯞꯅ ꯋꯥꯔꯤ ꯁꯥꯅꯩ ꯍꯥꯏꯕ ꯑꯃꯁꯨ ꯌꯥꯎꯔꯤ ꯑꯗꯨꯗ ꯅꯠꯇꯅ ꯑꯃꯨꯛ ꯍꯥꯏꯔꯤꯕ ꯑꯩꯈꯣꯏꯒꯤ ꯕꯤꯖꯦꯄꯤꯒꯤ ꯑꯩꯈꯣꯏꯒꯤ ꯑꯦꯁꯦꯝꯕ꯭ꯂꯤꯒꯤ ꯁ꯭ꯄꯤꯀꯔ ꯑꯣꯏꯔꯤꯕ ꯑꯩꯈꯣꯏꯒꯤ ꯁꯇ꯭ꯌꯕ꯭ꯔꯇꯁꯤ ꯑꯃꯨꯛ ꯍꯥꯏ ꯀꯃꯥꯟꯅ ꯀꯧꯁꯤꯜꯂꯛꯇꯅ ꯒꯨꯋꯥꯍꯥꯇꯤꯗ ꯑꯃꯨꯛ ꯄꯥꯏꯁꯤꯟꯈ꯭ꯔꯦ ꯍꯥꯏꯕꯁꯤ ꯇꯣꯉꯥꯟ ꯇꯣꯉꯥꯟꯕ ꯄꯥꯎꯆꯦꯁꯤꯡꯒꯤ ꯍꯦꯗꯂꯥꯏꯟꯗꯁꯨ ꯌꯥꯎꯔꯤ ꯁꯤꯒꯤ ꯃꯇꯥꯡꯗꯗꯤ ꯑꯣꯖꯥ ꯑꯣꯏꯕ ꯃꯣꯠꯁꯦ ꯀꯃꯥꯏꯅ ꯌꯦꯡꯕ ꯌꯥꯏ ꯑꯩ ꯋꯥꯈꯜꯗꯗꯤꯀꯣ ꯄꯔꯁꯣꯅꯦꯜ ꯍꯥꯏꯇꯥꯔꯦꯀꯣ ꯄꯔꯁꯣꯅꯦꯜ ꯑꯣꯄꯤꯅꯤꯌꯟ ꯇꯝꯖꯒꯦꯕ ꯁꯔꯀꯥꯔꯗꯤ ꯁꯦꯝꯃꯛ ꯇꯧꯕꯒꯤ ꯃꯣꯏ ꯌꯥꯝ ꯀꯟꯅ ꯍꯣꯠꯅꯩ ꯍꯥꯏꯕꯗꯨꯗꯤ ꯆꯨꯝꯃꯝꯕꯗꯤ ꯌꯥꯏꯕꯀꯣ ꯁꯔꯀꯥꯔ ꯁꯦꯝꯕꯒꯤ ꯀꯣꯟꯁꯤꯀ꯭ꯋꯦꯟꯁ ꯃꯌꯥꯝꯗꯣ ꯐꯖꯅ ꯈꯟꯅꯔꯝꯒꯗꯧ ꯃꯥꯜꯂꯦ ꯑꯩꯅ ꯈꯟꯕꯗ ꯇꯣꯉꯥꯟ ꯍꯥꯏꯇꯥꯔꯦ ꯁꯝꯅ ꯍꯥꯏꯔꯕꯗ ꯍꯧꯖꯤꯛꯁꯦ ꯂꯩꯉꯥꯛꯅ ꯍꯧꯖꯤꯛ ꯊꯝꯃꯤꯕ ꯃꯅꯤꯄꯨꯔꯒꯤ ꯐꯤꯕꯝꯁꯤꯗ ꯍꯧꯖꯤꯛ ꯄꯥꯜꯂꯤꯕ ꯒꯕꯔꯅꯔꯅ ꯂꯨꯆꯤꯡꯕ ꯂꯩꯉꯥꯛ ꯍꯥꯏꯇꯥꯔꯦ ꯒꯕꯔꯅꯔꯒꯤ ꯃꯈꯥꯗ ꯂꯩꯕ ꯂꯩꯉꯥꯛꯁꯤꯅ ꯍꯧꯖꯤꯛ ꯊꯝꯃꯤꯕ ꯐꯤꯕꯝꯁꯤꯗ almost ꯅꯣꯡꯃꯩ ꯀꯥꯞꯅꯕꯁꯤ ꯂꯩꯇ꯭ꯔꯕ ꯑꯣꯟꯂꯤ ꯑꯩꯈꯣꯏꯒꯤ ꯂꯥꯟꯊꯣꯛ ꯂꯥꯟꯁꯤꯟꯁꯤꯗ ꯌꯥꯝ ꯐꯣꯡꯅ ꯂꯥꯟꯕ ꯌꯥꯗꯕ ꯍꯣꯏ ꯇꯨꯃꯤꯟꯅꯗꯤ ꯈꯔꯗꯤ ꯂꯣꯏ ꯂꯥꯟꯅꯔꯦ ꯍꯥꯏꯇꯥꯔꯦꯀꯣ ꯑꯗꯣ ꯃꯣꯏꯒꯤꯁꯨ ꯁꯣꯝꯗ ꯂꯥꯛꯑꯝꯒꯅꯤ ꯃꯦꯗꯤꯀꯦꯜꯒꯤ ꯀꯩꯀꯥ ꯂꯥꯛꯑꯝꯒꯅꯤ ꯑꯩꯈꯣꯏ ꯀꯌꯥ ꯀꯥ ꯍꯦꯟꯅ ꯌꯦꯡꯁꯤꯟꯅꯗ꯭ꯔꯕ ꯃꯇꯝ ꯑꯃ ꯑꯣꯏꯔꯕꯁꯦ ꯁꯤꯗꯩꯗ ꯃꯌꯥꯝꯅ ꯕ꯭ꯂꯦꯝ ꯌꯥꯝ ꯀꯟꯅ ꯇꯧꯕ ꯃꯩꯇꯩ ꯁꯦꯟꯇ꯭ꯔꯤꯛ ꯂꯩꯉꯥꯛ ꯀꯥꯏꯅ ꯌꯥꯝ ꯀꯟꯅ ꯍꯥꯏꯕꯁꯦꯀꯣ ꯁꯤꯒꯨꯝꯕ ꯋꯥꯍꯩ ꯋꯥꯇꯥ ꯌꯥꯝ ꯁꯤꯖꯤꯟꯅꯕꯁꯤꯗ ꯆꯤꯐ ꯃꯤꯅꯤꯁꯇꯔꯁꯤꯅ ꯑꯣꯏꯔꯛꯀꯗꯕ ꯆꯤꯐ ꯃꯤꯅꯤꯁꯇꯔꯁꯤꯒꯤ ꯏꯃꯦꯖ ꯑꯃꯗꯤ ꯕꯤꯖꯦꯄꯤꯒꯤ ꯏꯃꯦꯖꯁꯦ ꯌꯥꯝ ꯀꯨꯞꯅ ꯅꯩꯅꯔꯝꯒꯅꯦꯕ ꯀꯔꯤꯒꯨꯝꯕ ꯂꯩꯉꯥꯛꯁꯦ ꯂꯥꯛꯑꯀꯥꯟꯗ ꯅꯍꯥꯟꯒꯤ ꯄꯥꯎꯆꯥꯎꯗ ꯇꯧꯔꯤꯕ ꯑꯗꯨꯃꯥꯏꯅ ꯅꯠꯇ꯭ꯔꯒ ꯑꯩꯗꯤ ꯄꯣꯈꯥꯏꯔꯛꯄ ꯑꯗꯨꯃꯥꯏꯅ ꯃꯐꯝ ꯇꯣꯉꯥꯟ ꯃꯐꯝꯗ ꯀꯔꯤꯒꯨꯝꯕ ꯏꯔꯥꯡꯁꯦ ꯃꯆꯥ ꯑꯃꯨꯛꯀ ꯊꯣꯛꯂꯛꯄ ꯇꯥꯔꯗꯤ ꯃꯗꯨꯒꯤ ꯕ꯭ꯂꯦꯝꯗꯣ ꯄꯥꯜꯂꯤꯕ ꯂꯩꯉꯥꯛꯇꯨꯒꯤ ꯆꯤꯐ ꯃꯤꯅꯤꯁꯇꯔ ꯅꯠꯇꯕ ꯕꯤꯖꯦꯄꯤꯗ ꯇꯥꯗꯣꯏꯅꯦꯕꯀꯣ ꯁꯤꯃ ꯈꯟꯅꯔꯝꯒꯅꯤ ꯑꯗꯒꯤ ꯑꯅꯤꯁꯨꯕꯗ ꯀꯔꯤꯅꯣꯅ ꯍꯥꯏꯀꯥꯟꯗ ꯍꯧꯖꯤꯛ ꯂꯥꯛꯀꯗꯧꯕ ꯑꯣꯅꯔꯦꯕꯜ ꯆꯤꯐ ꯃꯤꯅꯤꯁꯇꯔ ꯍꯥꯟꯅꯒꯤ ꯑꯦꯛꯁ ꯆꯤꯐ ꯃꯤꯅꯤꯁꯇꯔ ꯍꯥꯏꯇꯥꯔꯦ ꯑꯃꯗꯤ ꯑꯣꯅꯔꯦꯕꯜ ꯁ꯭ꯄꯤꯀꯔ ꯃꯈꯣꯏ ꯑꯅꯤꯅ ꯆꯠꯄꯁꯤꯗ ꯑꯩ ꯋꯥꯈꯜꯗ ꯂꯥꯛꯀꯗꯕ ꯁꯦꯟꯁꯁ ꯑꯦꯛꯁꯔꯁꯥꯏꯖꯁꯦ ꯌꯥꯝ ꯀꯨꯞꯅ ꯅꯩꯅꯔꯝꯗꯧ ꯃꯥꯜꯂꯦꯀꯣ ꯁꯦꯟꯁꯁ ꯑꯦꯛꯁꯔꯁꯥꯏꯖꯁꯦ ꯌꯥꯝ ꯂꯨꯕ ꯇꯥꯟꯖꯥꯅꯤ ꯍꯥꯏꯇꯥꯔꯦ ꯑꯩꯈꯣꯏ ꯁꯤꯗꯩꯗꯀꯣ ꯑꯩꯈꯣꯏꯒꯤ ꯚꯦꯂꯤꯗ ꯂꯩꯕ ꯃꯦꯖꯣꯔꯤꯇꯤ ꯃꯩꯇꯩꯅ ꯑꯩꯈꯣꯏꯅ ꯍꯥꯏꯔꯤꯁꯤꯗꯤ ꯗꯤꯂꯤꯃꯤꯇꯦꯁꯟ ꯇꯧꯒꯨꯝꯁꯦ ꯍꯥꯏꯕ ꯅꯠꯇꯦꯕꯀꯣ ꯑꯩꯈꯣꯏꯅ ꯍꯥꯏꯔꯤꯁꯤꯗꯤ ꯁꯦꯟꯁꯁꯁꯤ ꯅꯤꯌꯣꯝ ꯆꯨꯝꯅ ꯇꯧꯔꯀꯥꯟꯗ ꯑꯩꯈꯣꯏ ꯁꯤꯇꯤꯖꯟ ꯑꯁꯦꯡꯕꯁꯤ ꯀꯅꯥꯅꯣ ꯍꯥꯏꯗꯣ ꯑꯞꯗꯦꯠ ꯇꯧꯁꯤ NRC ꯑꯞꯗꯦꯠ ꯇꯧꯁꯤ ꯑꯗꯨꯒꯤ ꯃꯇꯨꯡꯗ ꯁꯦꯟꯁꯁꯁꯤ ꯇꯧꯔꯒ ꯗꯤꯂꯤꯃꯤꯇꯦꯁꯟ ꯑꯦꯛꯁꯔꯁꯥꯏꯖꯁꯦ ꯃꯄꯨꯡ ꯐꯥꯅ ꯇꯧꯁꯦ ꯍꯥꯏꯕꯅꯦꯕ ꯁꯤꯗꯩꯗ ꯀꯦꯟꯗ꯭ꯔ ꯑꯃ ꯃꯥꯡꯒꯦꯔꯥ ꯑꯅꯤ ꯃꯥꯡꯒꯦꯔꯥ ꯑꯩꯈꯣꯏ ꯃꯩꯇꯩꯗ ꯀꯩꯁꯨ ꯅꯥꯆꯨꯡꯕ ꯂꯩꯇꯦꯕ ꯁꯤ ꯂꯣꯅ ꯇꯧꯖꯔꯛꯄ ꯄꯣꯠꯅꯦꯕ ꯍꯌꯦꯡ ꯑꯩꯈꯣꯏ ꯄꯣꯄꯨꯂꯦꯁꯟ ꯍꯦꯟꯒꯠꯂꯛꯑꯀꯥꯟꯗ ꯑꯃꯨꯛ ꯗꯤꯂꯤꯃꯤꯇꯦꯁꯟ ꯇꯧꯕꯗ ꯀꯩꯒꯨꯝꯕ ꯄꯣꯄꯨꯂꯦꯁꯟꯗꯨꯅ ꯌꯥꯝꯃꯛ ꯇꯥꯔꯗꯤ ꯑꯃꯨꯛ ꯍꯥꯟꯅ ꯐꯤꯕꯝꯗ ꯑꯃꯨꯛ ꯍꯜꯂꯛꯄꯁꯨ ꯌꯥꯔꯤ ꯄꯣꯠꯅꯦꯕ ꯋꯥꯔꯤꯕꯨꯀꯣ ꯍꯧꯖꯤꯛꯁꯤ ꯄꯣꯄꯨꯂꯦꯁꯟꯅ ꯂꯦꯞꯆꯕꯅꯤꯗꯅꯀꯣ ꯁꯤꯃ ꯈꯟꯅꯔꯝꯒꯅꯤ ꯃꯔꯝꯗꯤ ꯀꯔꯤꯒꯨꯝꯕ ꯍꯧꯖꯤꯛ ꯂꯩꯔꯤꯕ ꯕꯐꯔꯒꯤ ꯃꯑꯣꯡꯁꯤꯗ ꯂꯩꯉꯥꯛ ꯂꯩꯔꯀꯥꯟꯗ ꯂꯩꯉꯥꯛꯁꯤ ꯂꯩꯔꯕ ꯃꯇꯝꯗ ꯑꯩꯈꯣꯏꯅ ꯂꯩꯉꯥꯛꯁꯤ ꯂꯩꯔꯕ ꯃꯇꯝꯗ ꯆꯨꯔꯆꯥꯟꯄꯨꯔ ꯁꯥꯏꯀꯣꯠ ꯀꯣ ꯑꯗꯩ ꯍꯦꯡꯂꯦꯞ ꯁ꯭ꯋꯥꯏꯗ ꯂꯩꯕ ꯏꯂꯤꯒꯦꯜ ꯏꯃꯤꯒ꯭ꯔꯦꯟꯁꯤꯡ ꯍꯥꯏꯇꯥꯔꯦ ꯑꯩꯈꯣꯏꯒꯤ ꯍꯧꯈꯤꯕ ꯃꯔꯛꯇ ꯆꯪꯁꯤꯜꯂꯒ ꯂꯩꯕ ꯁꯥꯒꯩ ꯃꯥꯟꯅꯕꯁꯤꯡ ꯍꯥꯏꯇꯥꯔꯦꯅꯦꯀꯣ ꯑꯗꯒꯤ ꯃꯥꯇꯦ ꯃꯔꯛꯇ ꯆꯪꯁꯤꯜꯂꯒ ꯂꯩꯕ ꯃꯣꯏꯅ ꯍꯥꯏꯗꯣꯔꯛꯇ꯭ꯔꯗꯤ ꯑꯩꯈꯣꯏꯅ ꯏꯂꯤꯒꯦꯜ ꯏꯃꯤꯒ꯭ꯔꯦꯟꯅꯦꯁꯦ ꯈꯪꯒꯗꯧ ꯅꯠꯇꯦꯕꯀꯣ ꯃꯣꯏ ꯃꯆꯤꯟ ꯃꯅꯥꯎꯅꯦ ꯍꯥꯏꯔ ꯇꯝꯗꯣꯏꯅꯦ ꯑꯩꯁꯨ ꯃꯉꯥꯏ ꯑꯩ ꯅꯍꯥꯛꯄꯝꯅꯤ ꯑꯩ ꯕꯔꯃꯥꯗꯩ ꯅꯍꯥꯛꯄꯝ ꯑꯃ ꯄꯨꯁꯜꯂꯒ ꯑꯩ ꯏꯌꯥꯝꯕꯅꯦ ꯍꯥꯏꯔ ꯊꯝꯖꯤꯜꯂꯗꯤ ꯑꯙꯥꯔ ꯅꯝꯁꯤꯜꯂꯗꯤ ꯃꯗꯨ ꯀꯩꯁꯨ ꯈꯪꯕ ꯌꯥꯕꯒꯤ ꯁ꯭ꯇꯦꯇꯁꯇꯣ ꯂꯩꯔꯣꯏꯕꯀꯣ ꯑꯗꯨꯅ ꯁꯦꯟꯁꯁ ꯑꯦꯛꯁꯔꯁꯥꯏꯖꯁꯦ ꯇꯧꯕ ꯀꯥꯟꯗ ꯏꯂꯦꯛꯇ꯭ꯔꯣꯅꯤꯛ ꯁꯦꯟꯁꯁ ꯑꯦꯛꯁꯔꯁꯥꯏꯖ ꯇꯧꯗꯣꯏꯅꯤꯅ ꯉꯁꯥꯏꯒꯤ ꯃꯁꯥꯅ ꯌꯥꯝꯅ ꯒꯣꯔꯃꯦꯟꯁꯤꯅ ꯐ꯭ꯔꯤꯂꯤ ꯌꯥꯝꯅꯀꯣ ꯅꯤꯌꯣꯝꯗ ꯍꯥꯏꯇꯥꯔꯦ ꯃꯗꯨꯗ ꯆꯥꯔꯖ ꯄꯨꯕ ꯑꯣꯐꯤꯁꯔꯁꯤꯡꯗꯨꯅ ꯐ꯭ꯔꯤ ꯃꯨꯚꯃꯦꯟ ꯑꯃ ꯌꯥꯝꯅ ꯏꯪꯅ ꯆꯤꯡꯅ ꯆꯠꯂꯒ ꯅꯍꯥꯔꯣꯟꯅ ꯊ꯭ꯔꯤꯠ ꯇꯧꯔꯛꯇꯕ ꯍꯥꯏꯕꯗꯤ ꯁꯝꯅ ꯍꯥꯏꯔꯕꯗ ꯁꯨ ꯒ꯭ꯔꯨꯞꯅ ꯊ꯭ꯔꯤꯠ ꯇꯧꯔꯛꯇꯕ ꯑꯗꯒꯤ ꯅꯣꯔꯃꯦꯜ ꯑꯣꯏꯕ ꯄ꯭ꯔꯣꯁꯦꯁ ꯑꯃ ꯌꯥꯝꯅ ꯏꯪ ꯆꯤꯡꯅ ꯆꯠꯊꯕ ꯄ꯭ꯔꯖꯥꯅ ꯌꯥꯔꯒ ꯂꯤꯗꯔꯁꯤꯡꯅ ꯌꯥꯔꯒ ꯆꯠꯊꯕ ꯑꯃ ꯆꯪꯉꯦꯕꯀꯣ ꯁꯤ ꯄꯣꯠꯁꯤꯃ ꯅꯩꯅꯔꯝꯕ ꯌꯥꯏ ꯑꯅꯤꯁꯤ ꯂꯩꯔꯦꯀꯣ ꯑꯗꯩ ꯑꯍꯨꯝꯁꯨꯕꯗ ꯀꯔꯤꯒꯨꯝꯕ ꯒꯣꯔꯃꯦꯟꯁꯦ ꯂꯩꯇ ꯇꯥꯔꯒꯗꯤ ꯃꯦꯝꯕꯔ ꯑꯣꯐ ꯄꯥꯔꯂꯤꯌꯥꯃꯦꯟ ꯑꯃ ꯃꯥꯡꯖꯗꯣꯏꯅꯤ ꯔꯥꯖ꯭ꯌ ꯁꯚꯥ ꯃꯇꯝ ꯂꯣꯏꯔꯕꯅꯦ ꯍꯧꯖꯤꯛꯀꯣ ꯔꯥꯖ꯭ꯌ ꯁꯚꯥꯁꯦ ꯂꯣꯏꯔꯀꯥꯟꯗ ꯂꯦꯖꯤꯁꯂꯦꯇꯤꯚ ꯑꯦꯁꯦꯝꯕ꯭ꯂꯤꯁꯤꯅ ꯔꯥꯖ꯭ꯌ ꯁꯚꯥꯒꯤ MP ꯁꯦ ꯅꯣꯃꯤꯅꯦꯠ ꯇꯧꯗꯣꯏꯅꯦꯕ ꯀꯣ ꯑꯗꯨꯅ ꯔꯥꯖ꯭ꯌ ꯁꯚꯥꯒꯤ MP ꯑꯃ ꯃꯥꯡꯖꯗꯣꯏꯅꯦꯕ ꯑꯗꯨꯅ ꯍꯧꯖꯤꯛ ꯂꯩꯔꯤꯕ ꯀꯟꯗꯤꯁꯟꯁꯤꯗ ꯀꯔꯤꯒꯨꯝꯕ ꯂꯩꯉꯥꯛꯁꯦ ꯂꯩꯍꯧꯗ ꯇꯥꯔꯒꯗꯤ ꯀꯃꯥꯏꯅ ꯇꯧꯕ ꯍꯥꯏꯕ ꯄꯣꯠꯁꯤꯃ MP ꯑꯃ ꯃꯥꯡꯕꯁꯦ ꯑꯩꯈꯣই BJP ꯑꯣꯏꯅ ꯅꯝꯕꯔ ꯑꯃ ꯃꯥꯡꯗꯣꯏꯅꯤ ꯑꯃ ꯍꯥꯏꯁꯨ ꯄꯣꯂꯤꯇꯤꯛꯁꯇꯗꯤ ꯌꯥꯝ ꯊꯤꯅ ꯚꯦꯂꯨ ꯂꯩꯕ ꯑꯗꯨꯒꯨꯝꯕ ꯃꯦꯇꯔꯅꯦ ꯍꯥꯏꯇꯥꯔꯦꯀꯣ ꯑꯗꯨꯅ ꯁꯤꯒꯤ ꯑꯍꯨꯝꯁꯤꯃ ꯌꯥꯝ ꯀꯨꯞꯅ ꯅꯩꯅꯔꯝꯒꯅꯤꯅ ꯈꯜꯂꯦꯕꯀꯣ ꯑꯗꯨꯒꯤ ꯃꯇꯨꯡꯗ ꯂꯤꯗꯔꯁꯤ ꯀꯅꯥꯅ ꯑꯣꯏꯅꯤ ꯅꯠꯇ꯭ꯔ ꯑꯣꯏꯔꯣꯏ ꯍꯥꯏꯕ ꯄꯣꯠꯇꯣ ꯑꯗꯨ ꯂꯥꯛꯑꯝꯕ ꯌꯥꯏ ꯁꯤ ꯑꯍꯨꯝꯁꯦ ꯅꯩꯅꯗꯅ ꯂꯩꯉꯥꯛ ꯁꯦꯝꯕꯗꯤ ꯀꯩꯁꯨ ꯉꯝꯃꯣꯏ ꯍꯥꯏꯕꯁꯦ ꯑꯩ ꯁꯨꯃꯥꯏꯅ ꯍꯥꯟꯅ ꯊꯝꯖꯒꯦ